탕띠기 타와이 미래라드나 항오 나항나 강닝마 마카이 항오 아이 콩가다바기 ngaidun leirabani asumna haiduna thawai mireldo sumna leplamadagi karong ya koi basida yam aki monga mada koi pai pai adubu karong adudi masada aki baga pokpanati mata madasu numirangi matawgumna maikai mari maksi mamsinkri akoi basida nong mapai kaya na nong madolatia thagasi tungu kupsen krabani karong na adudi hayo nakoi miyamasina tamya thel khulla sida amuk hana saphung laklibasi masi aina karam tawna loisin mangamgani masi hana paukhum pibiyodo thangte gi thawai birilado ha ka lawnno i sikraba miwoi bagi thawai mirilama oibani na sumnaga leimanati miwoi bo kihan khangan ba khaibasi thawai miril ma khoi gi de masatni asumna ya ka lawna hairuklami hango wahang ahumakto punna hango paukhum mathang aina pirakani karongna adudi pari ani subagi wahang sina aikhoigi tamya thil khulasiya wahapsi karama matamda loiba ngamgani masibo loina aidina khunja pumasi sidi phawbadi leiradra taibang sa oiba nangi wahang sidi piklaba kashu khangdaba ngangna wa masamana ahal oiraba mada hangbaga pangkak oirido aigi famdadi makha taba nangi wahang amadusu hanglo ngairabani karongna adadi kari hangsigi ai khoi khulasida sagol thawba yai tamba makok yauraba laido yakai rakhigadra mahako yakai rakani haibasidi ai khoi miyamgi thasabagi wangmada laikri haibadi mahangna yakai rakadaba yakai leirik oiba leirik adadi ai khoina mai thakri madu matanga haibyo matam pomnamakta ai thamoi pukning wakhal ahumag asida suduna telairaba wahangamani masi ahumji khakta paukhum pibiyodo thangti adu a khoi bedida lepa leitana nungsiroi mai khoi saptra kaya tawduna koi pai matam asidari atopa sikhraw miyoibagi thawai mirel kyasu akhoi besida lam silakpa horaklami madubu karong ado masada nasungdi akibaga amata poklodi wahang adugi paukhum aduda fanglabadi sirabasu yare haibagi matagumnani muklaga nipa thongna lepaga laibado thangtina akoi buja paina asumna hairi nahang wahang ahum hanglibadugi yan hanba paukhum do ai piragi ei taibang sawoiba na pasaloi nikta tarudo tamya thil khulasida sikraba thawai mirel kayana sapong laklibasi loi sinbadi taibang samagi mafamdadi oi thoktabani adubu masi pommaksi nahangna loi sinma ngamnabagi damakta aina lambi takani na thamoide sengu narel tlayo ninghan nagano aina haibadi labadi thawai mirel pummak hanagumna mahan famda khoyum lairam lenda hankibasu yagani nahangna sungamgani thawai mirel kaya sigiman miyoiba puthatuna saragi isuk lagi thawai mirel laklagi haibgi matagum lairibana kayani urabra nahakiya koyuda lairiba thawai mirel singasina makoi singasi taibang sa singasibo sokan ningdaba khoyum lairam lenda haningba kanglukni makoi singasi matam pumbada aiga loinaraga khulla sigi masi khudingda pak sana sandoklaga lairibani karong ado akoibuda mamit aduna koina yengi uri mamangi matamda laikhidaba kasumla maki mapuroiba thangboi gi manaunupa boiti makhoina singba miyoi kyasu paring sana lairi marak asida ngarang te laikhidaba khulapi gi masanupai ton budugi piklaba ngang adugi thawai miriladusu maya marak aduda koi pai ni yauraga lairani madubu buda karong ado tu kyauk sungi amuk suma sama thanda khanjarubada akiba amusu boi makoi singasi laikhidraba taibang haksang thaduk lamlaba thawai mirel ngaktaniko summina adudi haibiro khulakpa layoirabu aigi ani su wahang khumadu pibirodo
ꯈꯨꯜꯂꯥꯛꯄ ꯊꯥꯡꯊꯤ ꯑꯗꯣ ꯌꯥꯀꯥ ꯂꯥꯎꯅ ꯑꯃꯨꯛꯀꯁꯨ ꯈꯥꯡꯅ ꯅꯣꯛꯏ ꯑꯗꯨꯒ ꯅꯍꯥꯛꯀꯤ ꯑꯅꯤꯁꯨꯕ ꯄꯥꯎꯈꯨꯝ ꯑꯁꯤꯗꯤ ꯌꯥꯝꯅ ꯂꯨꯔꯤ ꯑꯗꯨꯕꯨ ꯑꯁꯦꯡꯕꯃꯛ ꯑꯣꯏꯔꯛꯀꯗꯕꯗꯣ ꯑꯩꯅ ꯍꯥꯏꯔꯒꯦ ꯇꯥꯃꯤꯌꯥꯊꯤꯜ ꯈꯨꯜ ꯑꯁꯤꯒꯤ ꯃꯄꯣꯛꯃꯩ ꯈꯨꯟꯖꯥ ꯃꯤꯌꯥꯝꯒꯤ ꯄꯨꯟꯁꯤ ꯑꯁꯤ ꯅꯨꯡꯉꯥꯏ ꯃꯆꯦꯠ ꯌꯥꯎꯗ ꯑꯋꯥꯕꯗꯅ ꯃꯁꯔꯨꯛ ꯑꯣꯏꯔꯒ ꯍꯧꯖꯤꯛ ꯂꯩꯔꯤꯕ ꯃꯤꯔꯣꯜꯁꯤꯡ ꯑꯁꯤꯗꯤ ꯄꯨꯟꯁꯤ ꯂꯣꯝꯃꯣ ꯍꯥꯏꯗꯨꯅ ꯂꯩꯗꯣ ꯃꯊꯪꯃꯨꯛꯀꯤ ꯃꯤꯔꯣꯜꯁꯤꯡꯅ ꯂꯥꯛꯂꯕꯗ ꯅꯨꯡꯉꯥꯏ ꯌꯥꯏꯕꯤ ꯃꯔꯥꯡ ꯀꯥꯏꯅ ꯀꯪꯂꯩꯄꯥꯛ ꯑꯁꯤꯒꯤ ꯃꯐꯝꯁꯤꯡꯗꯒꯤ ꯈ꯭ꯋꯥꯏꯗꯒꯤ ꯌꯥꯏꯇꯣꯡ ꯈꯝꯗꯣꯡꯕ ꯈꯨꯜ ꯑꯃ ꯑꯣꯏꯔꯣ ꯍꯥꯏꯗꯨꯅ ꯃꯄꯨ ꯃꯍꯥꯛꯅ ꯅꯣꯡꯗꯝꯂꯤꯗꯣ ꯅꯈꯣꯏꯁꯨ ꯌꯥꯏꯅ ꯅꯈꯣꯏꯗꯤ ꯀꯔꯤꯒꯤ ꯅꯨꯡꯉꯥꯏꯅ ꯂꯩꯕ ꯉꯝꯂꯣꯏꯗ꯭ꯔꯤꯕꯅꯣ ꯅꯈꯣꯏꯒꯤ ꯃꯤꯔꯣꯜ ꯑꯁꯤ ꯅꯨꯡꯉꯥꯏꯅ ꯂꯩꯕ ꯉꯝꯅꯕꯒꯤꯗꯃꯛꯇ ꯃꯁꯤꯃꯁꯨ ꯑꯩꯅ ꯂꯝꯕꯤ ꯇꯥꯛꯄꯤꯒꯦ ꯑꯩꯅ ꯂꯝꯕꯤ ꯌꯥꯠꯄꯤꯒꯦ ꯑꯩꯅ ꯍꯤꯡꯂꯤꯉꯩꯒꯤ ꯃꯇꯝꯗ ꯇꯧꯕ ꯉꯝꯈꯤꯗꯕ ꯊꯧ ꯀꯌꯥꯁꯨ ꯏꯁꯥ ꯏꯊꯟꯗ ꯄ꯭ꯔꯣꯛ ꯁꯛ ꯊꯥꯏꯖꯤꯟ ꯁꯣꯟꯅ ꯂꯩꯈꯤꯕꯅꯤ ꯑꯩꯅ ꯍꯤꯡꯂꯤꯉꯩꯗ ꯇꯥꯏꯕꯪ ꯍꯛꯆꯥꯡ ꯑꯗꯨꯅ ꯄꯨꯔꯤꯉꯩꯗ ꯐꯠꯇꯕ ꯋꯥꯈꯜ ꯀꯌꯥꯁꯨ ꯆꯦꯟꯈꯤ ꯑꯐꯕꯁꯨ ꯀꯌꯥ ꯈꯟꯈꯤ ꯃꯗꯨ ꯄꯨꯝꯅꯃꯛ ꯑꯗꯨ ꯀꯥꯎꯊꯣꯛꯂꯒ ꯅꯪꯒꯤ ꯅꯇꯤꯡ ꯊꯃꯣꯏ ꯁꯦꯡꯅ ꯑꯩꯅ ꯄꯥꯡꯒꯅꯤ ꯀꯥꯔꯣꯡ ꯑꯗꯨ ꯃꯁꯤ ꯍꯥꯏꯔꯛꯄꯗ ꯅꯍꯧꯅꯅ ꯃꯃꯥꯡꯒꯤ ꯃꯇꯝꯗ ꯊꯥꯏꯃꯩꯅ ꯈꯨꯜꯂꯥꯛꯄꯤ ꯑꯃꯗꯤ ꯃꯈꯣꯏꯗ ꯋꯥꯔꯤ ꯈꯔ ꯂꯤꯈꯤꯕꯗꯨ ꯅꯤꯡꯁꯤꯡꯂꯛꯂꯝꯃꯤ ꯊꯥꯏꯃꯩꯒꯤ ꯄꯨꯟꯁꯤꯗ ꯈꯨꯜꯂꯥꯛꯄ ꯊꯥꯡꯇꯦꯅ ꯀꯌꯥꯝ ꯌꯥꯝꯅ ꯆꯩꯊꯦꯡ ꯄꯤꯈꯤꯕꯒꯦ ꯍꯥꯏꯕꯗꯨ ꯃꯗꯨꯃꯛꯁꯨ ꯈꯨꯜꯂꯥꯛꯄ ꯊꯥꯡꯇꯦꯒꯤ ꯊꯋꯥꯏ ꯃꯤꯔꯦꯜꯁꯤꯅ ꯍꯤꯡꯂꯤꯉꯩ ꯇꯥꯏꯕꯪ ꯍꯛꯆꯥꯡ ꯄꯨꯔꯤꯉꯩꯗ ꯇꯧꯈꯤꯕꯁꯤꯡ ꯑꯗꯨ ꯂꯣꯏꯅꯃꯛ ꯀꯥꯔꯣꯡꯒꯤ ꯃꯐꯝꯗ ꯂꯤꯕꯤꯔꯝꯃꯤ ꯀꯥꯔꯣꯡꯅ ꯃꯗꯨ ꯄꯨꯝꯅꯃꯛ ꯂꯣꯏꯈ꯭ꯔꯦ ꯍꯧꯖꯤꯛꯇꯤ ꯃꯇꯝ ꯄꯨꯝꯅꯃꯛꯇꯨ ꯍꯧꯈ꯭ꯔꯦ ꯈꯨꯜꯂꯥꯛꯄ ꯃꯗꯨꯒꯤ ꯊꯣꯏꯅ ꯑꯩꯈꯣꯏ ꯋꯥꯈꯜ ꯅꯨꯡꯉꯥꯏꯇꯕ ꯈꯨꯜꯂꯥꯛꯄꯕꯨ ꯌꯦꯡꯊꯤꯕ ꯂꯩꯇꯦꯗꯣ ꯑꯩꯒꯤ ꯑꯍꯨꯝꯁꯨ ꯋꯥꯍꯪ ꯑꯗꯨꯒꯤ ꯄꯥꯎꯈꯨꯝ ꯑꯗꯨ ꯄꯤꯕꯤꯔꯣꯗꯣ ꯈꯧꯔꯥꯡꯅ ꯉꯥꯏꯖꯔꯤ ꯈꯨꯜꯂꯥꯛꯄ ꯊꯥꯡꯇꯦꯒꯤ ꯊꯋꯥꯏ ꯃꯤꯔꯦꯜ ꯑꯗꯨ ꯉꯥꯏꯍꯥꯛꯇꯪꯗꯤ ꯋꯥꯈꯜ ꯃꯨꯟꯅ ꯈꯟꯕꯒꯨꯝ ꯇꯧꯏ ꯃꯃꯥꯏ ꯏꯆꯥꯎ ꯆꯥꯎꯕ ꯃꯌꯥ ꯏꯆꯥꯎ ꯆꯥꯎꯕꯗꯣ ꯃꯤꯅ ꯉꯥꯏꯍꯥꯛ ꯂꯩꯕꯒꯨꯝ ꯇꯧꯏ ꯃꯥꯏꯊꯣꯡ ꯑꯗꯨ ꯌꯥꯝꯅ ꯊꯨꯅ ꯃꯥꯏꯀꯩ ꯑꯃꯗ ꯑꯃꯨꯛ ꯑꯣꯟ ꯃꯥꯏꯀꯩ ꯑꯃꯗ ꯑꯃꯨꯛ ꯑꯣꯟ ꯇꯧꯔꯛꯂꯝꯃꯤ ꯑꯗꯨꯒ ꯃꯤꯀꯨꯞ ꯈꯔꯒꯤ ꯃꯇꯨꯡ ꯑꯁꯨꯝꯅ ꯍꯥꯏꯔꯛꯏ ꯊꯋꯥꯏ ꯃꯤꯔꯦꯜ ꯑꯣꯏꯕ ꯑꯩꯅ ꯍꯤꯔꯝ ꯀꯌꯥꯃꯔꯨꯝ ꯌꯦꯡꯉꯤ ꯅꯈꯣꯏꯅ ꯉꯝꯖꯕꯤ ꯊꯥꯗꯅ ꯌꯥꯏ ꯇꯝꯕꯗꯨꯕꯨ ꯌꯥꯈꯥꯏꯗꯅꯃꯒꯤꯗꯃꯛꯇ ꯂꯝꯕꯤ ꯀꯌꯥ ꯃꯩ ꯊꯥꯗꯅ ꯂꯝꯕꯤ ꯀꯌꯥ ꯊꯤꯡꯖꯤꯟꯗꯅ ꯍꯣꯠꯅꯖꯔꯤ ꯑꯗꯨꯕꯨ ꯅꯪꯅ ꯈꯪꯒꯗꯕ ꯑꯃꯅ ꯁꯒꯣꯜ ꯊꯧꯕ ꯂꯥꯏ ꯌꯥꯏ ꯇꯝꯕꯗꯨꯗꯤ ꯅꯣꯡꯃ ꯅꯠꯇ꯭ꯔꯒ ꯅꯣꯡꯃꯗꯤ ꯇꯥꯃꯤꯌꯥꯊꯤꯜ ꯈꯨꯜ ꯑꯁꯤꯗ ꯁꯥꯐꯣꯡꯂꯔꯒꯅꯤ ꯃꯍꯥꯛꯀꯤ ꯃꯤꯑꯣꯠ ꯃꯤꯅꯩꯗ ꯈꯨꯟꯖꯥ ꯄꯨꯝꯕꯁꯤ ꯈꯥꯡꯕ ꯂꯥꯛꯄ ꯉꯝꯗꯅ ꯈꯨꯟꯇꯥꯛ ꯂꯥꯟꯁꯤꯌꯨ ꯍꯥꯏꯗꯨꯅꯁꯨ ꯂꯩꯔꯤꯗꯣ ꯃꯁꯤ ꯄꯨꯝꯅꯃꯛ ꯃꯁꯤꯒꯤ ꯃꯇꯦꯡ ꯄꯥꯡꯕꯗꯤ ꯑꯩꯒꯤ ꯏꯇꯤꯛ ꯏꯄꯥꯗꯤ ꯅꯠꯇꯦꯗꯣ ꯑꯩꯗꯤ ꯑꯆꯝꯕ ꯊꯋꯥꯏ ꯃꯤꯔꯦꯜꯅꯤ ꯃꯁꯤ ꯄꯨꯝꯅꯃꯛ ꯅꯪꯅ ꯀꯔꯤꯒꯤ ꯋꯥꯔꯤꯕꯅꯣ ꯃꯇꯝ ꯑꯗꯨꯗ ꯃꯍꯥꯛꯄꯨꯁꯨ ꯁꯥꯃꯨ ꯃꯌꯣꯡ ꯌꯥꯕ ꯉꯝꯕ ꯃꯇꯤꯛ ꯆꯥꯕ ꯇꯥꯏꯕꯪ ꯆꯥꯃꯗꯤ ꯁꯣꯏꯗꯅꯃꯛꯀꯤ ꯈꯨꯡꯒꯪ ꯑꯁꯤꯗ ꯑꯃꯨꯛ ꯍꯟ ꯁꯥꯐꯣꯡꯂꯔꯒꯅꯤꯗꯣ ꯐꯔꯦ ꯍꯧꯖꯤꯛꯇꯤ ꯋꯥꯔꯝ ꯄꯨꯝꯕꯁꯤ ꯂꯣꯏꯁꯤꯜꯂꯁꯤ ꯅꯪꯅ ꯇꯧꯒꯗꯕ ꯊꯧꯁꯤꯡ ꯑꯗꯣ ꯑꯩꯅ ꯄꯣꯔꯝ ꯌꯥꯠꯂꯒꯦ ꯑꯩꯅ ꯂꯝꯕꯤ ꯇꯥꯛꯂꯒꯦ ꯏꯍꯥꯟ ꯍꯥꯟꯕꯗ ꯈꯨꯜ ꯑꯁꯤꯗ ꯌꯥꯀꯥꯏꯔꯤꯕ ꯊꯋꯥꯏ ꯃꯤꯔꯦꯜꯁꯤꯡ ꯑꯁꯤ ꯀꯔꯝꯅ ꯂꯣꯏꯁꯤꯟꯒꯅꯤ ꯍꯥꯏꯕꯗꯣ ꯃꯗꯨꯒꯤ ꯂꯝꯕꯤ ꯑꯩꯅ ꯇꯥꯛꯂꯒꯦ ꯑꯁꯨꯝꯅ ꯍꯥꯏꯔꯒ ꯊꯋꯥꯏ ꯃꯤꯔꯦꯜ ꯑꯗꯣ ꯀꯥꯔꯣꯡꯅ ꯂꯩꯔꯤꯕ ꯃꯐꯝ ꯑꯗꯨꯒꯤ ꯑꯀꯣꯏꯕꯗ ꯌꯥꯝꯅ ꯊꯨꯅ ꯀꯣꯏꯅ ꯄꯥꯏꯔꯛꯂꯝꯃꯤ ꯊꯥꯡꯇꯦꯒꯤ ꯊꯋꯥꯏ ꯃꯤꯔꯦꯜ ꯑꯗꯨ ꯈꯛꯇ ꯅꯠꯇꯦ ꯀꯣꯏꯅ ꯄꯥꯏꯔꯤꯕꯗꯣ ꯑꯇꯩ ꯇꯤꯜꯂꯤꯕ ꯊꯋꯥꯏ ꯃꯤꯔꯦꯜ ꯃꯌꯥꯝ ꯑꯗꯨꯁꯨ ꯀꯥꯔꯣꯡꯒꯤ ꯑꯀꯣꯏꯕꯗꯨꯗ ꯈꯔ ꯂꯥꯞꯇꯛ ꯀꯣꯏꯅ ꯊꯨꯅ ꯄꯥꯏꯕ ꯍꯧꯔꯛꯂꯝꯃꯤ ꯃꯤꯀꯨꯞ ꯑꯁꯤꯃꯛꯇꯗ ꯄꯟꯊꯔꯤ ꯃꯃꯥꯡꯒꯤ ꯃꯇꯝꯗ ꯀꯥꯔꯣꯡ ꯃꯁꯥꯃꯛꯅꯁꯨ ꯈꯟꯖꯈꯤꯕ ꯄꯥꯏꯇꯦꯅ ꯆꯠꯂꯨꯔꯤꯕ ꯑꯃꯝꯕꯒꯨꯝꯂꯕ ꯂꯝꯕꯤ ꯑꯃꯈꯛ ꯃꯍꯥꯛꯀꯤ ꯃꯃꯥꯡꯁꯤꯗ ꯊꯣꯔꯛꯂꯝꯃꯤ ꯀꯔꯤꯃꯇ ꯎꯗꯦ ꯃꯪꯁꯨꯛ ꯃꯝꯃꯤ ꯀꯥꯔꯣꯡꯅ ꯈꯨꯜꯂꯥꯛꯄ ꯊꯥꯡꯇꯦ ꯂꯝꯕꯤ ꯑꯁꯤꯕꯨ ꯀꯔꯤꯅꯣ ꯃꯁꯤꯗ ꯆꯪꯂꯕꯗꯤ ꯑꯩ ꯈꯨꯗꯣꯡꯊꯤꯕ ꯇꯥꯒꯗ꯭ꯔꯥ ꯀꯔꯤꯅꯣ ꯈꯨꯜꯂꯥꯛꯄ ꯈꯨꯜ ꯑꯁꯤꯕꯨ ꯌꯥꯏꯐ ꯅꯨꯡꯉꯥꯏꯅꯕ ꯇꯝꯕꯤꯌꯨ ꯍꯥꯏꯔꯒ ꯑꯩꯒꯤ ꯊꯋꯥꯏ ꯃꯤꯔꯦꯜꯁꯤꯕꯨ ꯅꯍꯥꯛꯅ ꯇꯁꯦꯡꯅꯃꯛ ꯂꯧꯕ ꯄꯥꯝꯂꯕ꯭ꯔꯥ ꯈꯨꯜꯂꯥꯛꯄ ꯊꯥꯡꯇꯦꯒꯤ ꯈꯣꯟꯖꯦꯜ ꯑꯗꯨ ꯇꯥꯅꯤꯡꯅ ꯑꯁꯨꯝꯅ ꯃꯥꯏꯕ ꯀꯥꯔꯣꯡ ꯁꯪꯉꯨ ꯑꯩꯅ ꯇꯥꯛꯀꯗꯧꯔꯤꯕ ꯂꯝꯕꯤ ꯑꯁꯤ ꯅꯍꯥꯛꯅ ꯆꯠꯀꯗꯕꯅꯤ ꯉꯥꯛꯅ ꯊꯕꯛ ꯑꯗꯨ ꯇꯧꯒꯗꯕꯅꯤ ꯀꯔꯤꯁꯨ ꯀꯤꯒꯅꯨ ꯅꯤꯄꯥ ꯊꯣꯛꯅ ꯂꯥꯟꯊꯦꯡꯅꯒꯗꯕꯅꯤ ꯅꯤꯄꯥ ꯊꯣꯛꯄ ꯊꯕꯛ ꯍꯥꯏꯕꯁꯤꯗꯤ ꯃꯇꯝ ꯄꯨꯝꯅꯃꯛꯇ ꯂꯝꯕꯤ ꯑꯅꯤꯗꯤ ꯂꯩꯒꯅꯤ ꯂꯝꯕꯤ ꯑꯃꯅ ꯁꯤꯕ ꯂꯝꯕꯤ ꯑꯃꯅ ꯃꯥꯏ ꯄꯥꯛꯄ ꯆꯪꯉꯨ ꯅꯍꯥꯛꯅ ꯂꯝꯕꯤ ꯑꯁꯤꯗ ꯆꯪꯂꯕ ꯀꯥꯟꯗ
ꯃꯃꯥꯡꯒꯤ ꯃꯇꯝꯗ ꯁꯦꯟꯖꯦꯡꯒꯤ ꯀꯣꯟꯌꯥꯏ ꯑꯗꯨꯒꯤ ꯃꯇꯦꯡꯅ ꯅꯍꯥꯛꯀꯤ ꯃꯤꯠꯇ ꯃꯌꯦꯛ ꯁꯦꯡꯅ ꯎꯈꯤꯕ ꯃꯪꯂꯥꯟ ꯄꯥꯟ ꯑꯗꯨ ꯊꯦꯡꯅꯔꯒꯅꯤ ꯃꯐꯝ ꯑꯗꯨꯒꯤ ꯑꯀꯣꯏꯕꯗ ꯅꯍꯥꯛꯅ ꯀꯣꯏꯊꯤ ꯊꯤꯒꯗꯕꯅꯤ ꯃꯃꯩ ꯊꯪꯗ ꯄꯨꯡꯖꯥꯎ ꯑꯃꯈꯛ ꯅꯍꯥꯛꯅ ꯊꯦꯡꯅꯒꯅꯤ ꯄꯨꯡꯖꯥꯎ ꯑꯗꯨ ꯐꯪꯂꯕꯗꯤ ꯅꯍꯥꯛꯅ ꯍꯣꯠꯅꯔꯤꯕ ꯄꯨꯝꯕꯗꯨ ꯃꯥꯏ ꯄꯥꯛꯂꯤ ꯇꯥꯏꯕꯪ ꯊꯋꯥꯏ ꯍꯤꯡꯅ ꯍꯜꯂꯤ ꯍꯥꯏꯕꯗꯨ ꯈꯜꯂꯨ ꯄꯨꯡꯖꯥꯎ ꯑꯗꯨꯒꯤ ꯃꯃꯤꯡ ꯂꯥꯟꯅ ꯄꯨꯡ ꯍꯥꯏꯗꯨꯅ ꯀꯧꯕꯅꯤ ꯄꯨꯡ ꯑꯗꯨꯒꯤ ꯃꯇꯦꯡꯅ ꯊꯋꯥꯏ ꯃꯤꯔꯦꯜ ꯄꯨꯝꯅꯃꯛ ꯉꯝꯅ ꯂꯣꯏꯁꯤꯟꯕ ꯉꯝꯒꯗꯕꯅꯤ ꯆꯪꯉꯨ ꯅꯍꯥꯛꯅ ꯊꯣꯛꯂꯛꯄ ꯃꯇꯝ ꯑꯗꯨ ꯐꯥꯎꯕ ꯑꯩꯅ ꯉꯥꯏꯗꯨꯅ ꯂꯩꯔꯝꯒꯦꯀꯣ ꯆꯪꯉꯨ ꯄꯟꯊꯔꯒꯅꯨ ꯄꯨꯡꯖꯥ ꯃꯍꯥꯛꯁꯨ ꯍꯦꯟꯈꯤꯒꯗꯧꯔꯤ ꯑꯁꯨꯝꯅ ꯃꯝꯂꯕ ꯂꯝꯕꯤ ꯑꯗꯨꯗ ꯀꯥꯔꯣꯡ ꯑꯗꯨ ꯆꯤꯡꯅꯅ ꯃꯁꯥꯗꯨ ꯇꯨꯈꯤꯍꯧꯁꯨꯡ ꯆꯪꯗꯕꯗꯤ ꯌꯥꯗꯕꯅꯤꯅ ꯀꯤꯔꯨꯞ ꯇꯧꯔꯒ ꯆꯪꯁꯤꯟꯈ꯭ꯔꯤ ꯃꯍꯥꯛꯅ ꯍꯦꯛ ꯆꯪꯈꯤꯕꯒ ꯇꯥꯃ꯭ꯌꯥꯊꯦꯜ ꯈꯨꯜ ꯃꯍꯧꯁꯥꯒꯤ ꯃꯇꯧꯒꯨꯝ ꯑꯃꯨꯕ ꯂꯩꯆꯤꯜ ꯀꯌꯥꯅ ꯃꯥꯏꯀꯩ ꯈꯨꯗꯤꯡꯃꯛ ꯃꯪꯁꯤꯜꯂꯝꯕꯗꯨ ꯂꯣꯏꯅꯃꯛ ꯊꯨꯅ ꯍꯥꯏꯗꯣꯛꯈ꯭ꯔꯤ ꯊꯋꯥꯏ ꯃꯤꯔꯦꯜ ꯀꯌꯥ ꯑꯗꯨꯁꯨ ꯃꯐꯝ ꯈꯪꯗꯅ ꯃꯥꯡꯈꯤꯔꯝꯃꯤ ꯅꯨꯃꯤꯠꯀꯤ ꯃꯉꯥꯜꯅ ꯇꯔꯪ ꯊꯣꯛ ꯃꯍꯧꯁꯥꯒꯨꯝ ꯏꯁꯤꯡ ꯅꯨꯡꯁꯤꯠ ꯑꯗꯨ ꯌꯥꯝꯅ ꯁꯦꯡꯅ ꯂꯤꯔꯤ ꯁꯤꯠꯇꯨꯅ ꯂꯩꯔꯤ ꯑꯃꯔꯣꯝꯗꯅ ꯀꯥꯔꯣꯡ ꯑꯗꯨ ꯃꯝꯂꯕ ꯂꯝꯕꯤ ꯑꯗꯨꯗ ꯑꯁꯨꯝ ꯂꯥꯛꯄꯅ ꯍꯧꯖꯤꯛꯇꯤ ꯁꯪꯕꯥꯟꯅꯔꯕ ꯎꯄꯥꯜ ꯀꯌꯥꯅ ꯑꯀꯣꯏꯕꯗ ꯀꯣꯏꯍꯧ ꯍꯧꯕ ꯑꯗꯨꯒ ꯅꯣꯡꯃꯗꯣ ꯑꯇꯤꯌꯥ ꯊꯛꯇꯅ ꯈꯣꯔꯖꯩꯗ ꯍꯥꯞꯄ ꯃꯨꯛꯀꯨꯝꯅ ꯃꯨꯔꯕ ꯅꯣꯡ ꯄꯨꯕ ꯂꯩꯆꯤꯜ ꯀꯌꯥꯅ ꯄꯨꯡꯀꯨꯞ ꯀꯨꯞꯁꯜꯂꯤ ꯃꯔꯛꯇ ꯑꯈꯥꯛ ꯑꯔꯥꯎ ꯇꯧꯗꯨꯅ ꯃꯐꯝ ꯀꯌꯥꯗ ꯕ꯭ꯔꯖ ꯇꯥꯕꯒꯨꯝ ꯎꯔꯤ ꯀꯔꯤꯅꯣ ꯁꯤꯗꯤ ꯑꯩꯅ ꯁꯦꯟꯖꯦꯡꯒꯤ ꯀꯣꯟꯌꯥꯏ ꯑꯗꯨꯒꯤ ꯃꯇꯦꯡꯅ ꯃꯤꯠ ꯎꯏꯁꯤꯜꯂꯒ ꯇꯁꯦꯡꯅ ꯎꯈꯤꯕꯗꯨꯕꯨ ꯃꯁꯤꯒ ꯆꯞꯇꯤ ꯃꯥꯟꯅꯩꯁꯤ ꯑꯗꯨꯒ ꯑꯍꯣꯡꯕ ꯈꯔꯗꯤ ꯂꯩ ꯆꯨꯝꯃꯤꯅ ꯃꯐꯝ ꯑꯁꯤꯒꯤ ꯑꯀꯣꯏꯕꯗ ꯃꯤ ꯅꯤꯟꯐꯨ ꯋꯥꯔꯤ ꯁꯥꯕꯒꯨꯝ ꯑꯣꯟꯁꯤꯟꯅꯔꯒ ꯐꯤꯉꯧ ꯁꯦꯠꯂꯒ ꯂꯩꯔꯤꯕꯁꯤ ꯑꯩ ꯃꯈꯣꯏꯗ ꯀꯧꯕ ꯌꯥꯔꯤ ꯃꯈꯣꯏꯗ ꯑꯩꯅ ꯀꯧꯔꯨꯔꯕꯗꯤ ꯉꯥꯡꯂꯨꯔꯕꯗꯤ ꯃꯈꯣꯏ ꯑꯩꯉꯣꯟꯗ ꯁꯣꯏꯗꯅ ꯑꯣꯟꯁꯤꯜꯂꯛꯀꯅꯤ ꯃꯃꯥꯡꯒꯤ ꯃꯇꯝꯗꯒꯤ ꯑꯩꯅ ꯈꯪꯂꯕꯅꯤ ꯃꯈꯣꯏꯁꯤ ꯇꯥꯏꯕꯪ ꯃꯤ ꯑꯃꯗꯤ ꯅꯠꯇꯦ ꯈꯣꯌꯨꯝꯂꯥꯏ ꯐꯠꯇꯕ ꯉꯥꯛꯇꯅꯤ ꯑꯩꯒꯤ ꯆꯠꯐꯝ ꯊꯣꯛꯄ ꯊꯤꯐꯝ ꯊꯣꯛꯄ ꯀꯔꯤ ꯂꯥꯟꯅ ꯄꯨꯡ ꯍꯥꯏꯕ ꯂꯥꯟꯅ ꯄꯨꯡ ꯑꯗꯨ ꯐꯪꯗ꯭ꯔꯤ ꯐꯥꯎꯕ ꯊꯤꯒꯅꯤ ꯑꯗꯨꯗꯤ ꯃꯥꯏꯀꯩ ꯀꯔꯣꯝꯗ ꯍꯥꯟꯅ ꯆꯠꯁꯤꯒꯦ ꯁꯣꯔꯒꯤ ꯄꯨꯡꯐꯝ ꯌꯦꯡꯒꯦ ꯁꯣꯔꯒꯤ ꯄꯨꯡꯐꯝ ꯌꯦꯡꯂꯕ ꯃꯇꯨꯡ ꯄꯥꯛ ꯆꯥꯎꯔꯕ ꯃꯐꯝ ꯑꯗꯨꯒꯤ ꯃꯈꯥ ꯊꯪꯕ ꯁꯔꯨꯛꯇ ꯍꯥꯟꯅ ꯂꯥꯛꯑꯝꯃꯤ ꯂꯝꯕꯤ ꯑꯃꯗꯤ ꯂꯩꯔꯤ ꯏꯁꯨꯛ ꯁꯨꯛꯄ ꯂꯝꯕꯤ ꯑꯁꯤꯗ ꯍꯥꯟꯅ ꯍꯦꯛꯇꯃꯛ ꯆꯠꯂꯒꯦ ꯌꯦꯡꯉꯨꯅ ꯇꯧꯔꯤꯕꯁꯤ ꯑꯩꯅ ꯀꯧꯗ꯭ꯔꯤ ꯉꯥꯡꯗ꯭ꯔꯤ ꯐꯥꯎꯕꯗꯤ ꯃꯈꯣꯏꯅ ꯑꯩꯉꯣꯟꯗ ꯀꯔꯤꯃꯠꯇ ꯌꯦꯡꯂꯛꯂꯣꯏ ꯀꯔꯤꯃꯠꯇ ꯑꯣꯟꯁꯤꯜꯂꯛꯂꯣꯏ ꯑꯩꯅ ꯍꯦꯛ ꯋꯥꯍꯩ ꯑꯃ ꯃꯀꯥ ꯐꯣꯡꯂꯨꯕꯗ ꯃꯈꯣꯏ ꯃꯌꯥꯝ ꯑꯁꯤꯅ ꯑꯩꯕꯨ ꯀꯣꯏꯁꯤꯜꯂꯛꯂꯒ ꯅꯝꯃꯠꯇꯅ ꯍꯥꯠꯀꯗꯣꯔꯤꯕꯅꯤ ꯌꯥꯝꯅ ꯂꯨꯔꯤ ꯈꯣꯡꯊꯥꯡ ꯃꯈꯣꯜ ꯅꯥꯏꯍꯟꯗꯅ ꯆꯠꯇꯕ ꯌꯥꯗꯦ ꯑꯁꯨꯝꯅ ꯀꯥꯔꯣꯡ ꯑꯗꯣ ꯃꯈꯥ ꯊꯪꯕ ꯂꯝꯕꯤ ꯑꯗꯣꯝꯗ ꯑꯁꯨꯝ ꯂꯥꯛꯏ ꯆꯠꯂꯒ ꯂꯝꯕꯤ ꯑꯗꯣ ꯁꯨꯝ ꯃꯝꯁꯤꯜꯂꯛꯄꯒꯨꯝ ꯇꯧꯔꯝꯃꯤ ꯃꯝꯕꯗ ꯅꯠꯇꯦ ꯃꯨꯔꯕ ꯃꯩꯈꯨ ꯀꯌꯥ ꯑꯃꯁꯨ ꯂꯩꯃꯥꯏ ꯊꯦꯡꯅ ꯄꯥꯏꯕ ꯃꯁꯤꯗꯕꯨ ꯂꯩꯔꯝꯒꯗ꯭ꯔꯅꯤ ꯃꯍꯥꯛꯅ ꯍꯥꯏꯈꯤꯕ ꯂꯥꯟꯅ ꯄꯨꯡꯗꯕꯨ ꯀꯔꯤꯅꯣ ꯃꯈꯣꯜ ꯑꯃ ꯇꯥꯔꯤꯕꯁꯤꯕꯨ ꯏꯁꯤꯡ ꯆꯦꯟꯊꯕꯒꯤ ꯃꯈꯣꯜꯂ ꯖꯔꯣ ꯂꯥꯎꯅ ꯃꯥꯅꯤ ꯃꯁꯤ ꯏꯁꯤꯡ ꯈꯣꯡꯒꯨꯝꯕ ꯅꯠꯇ꯭ꯔꯒꯅ ꯇꯨꯔꯦꯜ ꯑꯆꯧꯕꯒꯨꯝꯕ ꯂꯩꯔꯝꯒꯗꯕ ꯃꯥꯜꯂꯤ ꯃꯝꯃꯅꯤ ꯁꯤꯗꯕꯨ ꯇꯥꯔꯕꯗꯤ ꯁꯣꯏꯗꯅ ꯁꯤꯕ ꯇꯥꯔꯦ ꯃꯁꯤꯗ ꯂꯩꯔꯝꯂꯔꯣꯏ ꯑꯩ ꯍꯜꯂꯒꯦ ꯑꯁꯨꯝꯅ ꯀꯥꯔꯣꯡ ꯑꯗꯣ ꯃꯐꯝ ꯑꯗꯨꯗꯒꯤ ꯊꯣꯛꯂꯒꯦ ꯍꯥꯏꯗꯨꯅ ꯃꯃꯥꯏ ꯂꯩꯊꯣꯔꯛꯄꯗ ꯃꯍꯥꯛꯀꯤ ꯃꯇꯨꯡ ꯑꯁꯤꯗ ꯆꯞ ꯌꯨꯡꯅ ꯃꯨꯁꯤꯟ ꯃꯨꯔꯕ ꯁꯛꯇꯝ ꯄꯨꯡꯉꯧ ꯐꯅꯤꯡ ꯑꯃ ꯏꯜꯂꯒ ꯂꯦꯞꯄꯒ ꯂꯩꯔꯝꯃꯤ ꯑꯗꯨꯕꯨ ꯀꯥꯔꯣꯡ ꯃꯁꯦꯜꯗ ꯈꯪꯄ꯭ꯔꯦꯛ ꯂꯥꯎꯒꯣꯏ ꯇꯧꯕꯗꯣ ꯃꯁꯥꯒꯤ ꯃꯈꯨꯠ ꯑꯗꯨꯅ ꯈꯪꯐꯥ ꯐꯥꯏ ꯇꯨꯃꯤꯟꯅ ꯂꯦꯞꯂꯤꯕ ꯑꯃꯨꯕ ꯑꯗꯨꯒꯤ ꯅꯥꯀꯜꯗ ꯊꯩꯔꯒ ꯂꯥꯛꯑꯝꯃꯤ ꯀꯔꯤꯃꯠꯇ ꯇꯧꯗꯦ ꯆꯨꯝꯇ꯭ꯔꯤꯡꯅ ꯑꯗꯨꯃꯛ ꯂꯦꯞꯍꯧꯏ ꯇꯁꯦꯡꯅꯃꯛꯇꯤ ꯃꯍꯥꯛꯅ ꯍꯧꯖꯤꯛ ꯂꯥꯛꯂꯤꯕ ꯂꯝꯕꯤ ꯑꯁꯤ ꯇꯨꯔꯦꯜ ꯍꯥꯏꯗꯨꯅ ꯑꯁꯤꯕꯒꯤ ꯂꯩꯕꯥꯛꯇ ꯆꯦꯟꯕ ꯏꯈꯦꯡꯇꯅ ꯏꯁꯤꯡꯒꯤ ꯃꯍꯨꯠ ꯆꯦꯟꯕ ꯇꯨꯔꯦꯜ ꯆꯥꯎꯕꯁꯤꯡ ꯇꯨꯔꯦꯜ ꯑꯁꯤꯗ ꯆꯦꯟꯊꯔꯤꯕ ꯏꯈꯦꯡ ꯃꯌꯥꯝ ꯑꯁꯤ ꯑꯇꯩ ꯏꯈꯦꯡꯁꯤꯡ ꯅꯠꯇꯦ ꯇꯥꯏꯕꯪ ꯃꯤꯑꯣꯏꯕ ꯑꯣꯏꯅ ꯍꯤꯡꯂꯤꯉꯩ ꯃꯇꯝꯗ ꯃꯤꯑꯣꯏꯕꯒꯤ ꯐꯠꯇꯕ ꯇꯧꯈꯤꯕ ꯌꯦꯡꯊꯤꯕ ꯃꯤꯅꯝ ꯁꯥꯁꯟ ꯀꯌꯥ ꯇꯧꯈꯤꯕ ꯃꯤꯑꯣꯏꯁꯤꯡ ꯑꯗꯨ ꯊꯣꯉꯥꯛ ꯑꯁꯤꯊꯦꯜ ꯂꯥꯏꯔꯦꯝꯕꯤꯅ ꯃꯈꯣꯏꯁꯤꯡ ꯑꯁꯤꯕꯨ ꯆꯩꯔꯥꯛ ꯄꯤꯔꯝꯃꯤ ꯆꯩꯔꯥꯛ ꯄꯤꯔꯤꯕꯁꯤ ꯇꯔꯥꯏꯅ ꯄꯤꯕ ꯅꯠꯇꯦ ꯃꯈꯨꯠꯇ ꯊꯥꯡ ꯃꯆꯦꯜ ꯇꯨꯝꯕ ꯊꯥꯡꯁꯥꯡ ꯄꯥꯏ
mai illaba thang kaya pai sikraba thawai mirela dubu thang aduna hanjin hanjin yan badagi masadagi tarakpa ikheng sing aduna asi turela sida ikheng na pik thana sinba adugum laba turela mani kariguma karong asina turela duda taru tarati mahak amuk han taibang pand halakpa ngamlaroi matam mana lairi makai turen gi loinai draba panthum pham lai trabai sela sida tauk tharaga adumak haksang asi laiga duribani karong gi marai faba amana nakal ladudagi na thairak lami aduga mahak na sai lakhiba mafam aduda muk sak lepi ai hau sik makharum da seloi adu su oiri ising irau khol targa to i adudi handakna awang pang hetama setlagi matam theng thakina bani asunda karong ado awang pang balambi adomda laami awang pang balambi asidi mamdi nga na lairami pungan na lairi lambi adugi nakal oyeta musin muraba fatabla yamado unsin naraga taibang sa sing na wari sabago muri taibang sa sing na wari sabago murum sadun lairi karong su haniyengdi lambi adu yamna sangna sali sumting nani mahak na lak ibado asum lakpana lambi adu gi mayai sabukta yamna sauraba lamok amakhak yathilni isang sangna phawraga makhong khuning aduna laibak adu hotna karong tamna sensila kadabagi yathilladuna hot kadabagi tawraga lairami madubu hek urobada karong adu masadu afing afai oi khudak asida laimai haithakri aduga masamu pumbado matu zom laga mahaki mamangi matamdagi matik mayai siennuna laklaba kabo kaigi sakam adu langlak lami sauraba iroi mapigumna sauraba kabo kai olaba karong aduga sauraba lamung aduga wai thatnarami setna phunarami adubu mapangal kanbadi karong yamni heli karong lamuk adu mafam adu maktala hatuk lami lamuk adu hek hatba loi khibaga kabo kai adu koina olaga laiba ngamkhiri karong adu mikok asi maktada taibang haksang damuk hansilak lami karino aina hawsik daw kibadu isana seliba kabo kai onbi mahiyasi ai sana sena zabangam draba adum olaga lairabadi kai hada fagadabano ai selak bai phiro pumnamak loina segairaga mangkhre adudi karam tawani phari lambi asiki mataida horiba pak sauraba u pambi asina phibu sana setlagi isasi khumlagi asumna karong lambi adugi mataida masakti khangdaba yamna sauraba uzaurel kaya horibadugi paklaba manadu hek masadu da fi oina phajani yasilaga setlami setpa loirabada asiba lamong adubu kalaga mahagi lambi sarpham thokpa sumtringna lai sumtringna sumlakpada mahangna uribasi atai karinati leibak leirol nung apatan gi lamda leiba maina ising oina senba torela sauba am mahangna thengnarami masidi imana pokhayamukta udri masidadi lana pungdu lairamba honadi hallagida adudi aina hausik satkabasi mamang pangba lambi adomda chatkadaba khakta ngairi hausimak panthadana satlagani karong adu panthari mamang pangna lairiba lambi adudi isam sambe lambi amadi oiramdi lambi adugi laimai aduda ngangsang nganglaba maita kayana grong sakna maisak phana netham oina lairami karong adu ninghan narami aibu sasirani mafam sibulan ngampadra hoidai nipa thoktaba yadabani ai saina singasi maisak singasi khanglagi kaya musanglugani lambi asidandi sangbiramdaba hey taibang siamapu nasai na ngasi tawjaribasi khun miyam gi tamakni khun miyam gi punsi thawai mirilado ai kubang yai lairabani mapu na hangna kubiyu ko nasai na hotna jagedo hayum siraba asumna haiduna karong ado maisak fana laraba grong sakpugum ngak sangang la lambi aduda nung thabugum tharaga lairibaduda makhong ye thangba aduna sorgi pungpham ye thangna asumla ami maithong adu ngak sangang le masadu maisak phangdo khangna bo hotna bada kusu kumel taifet tai asum lakpana usil nasin maita tan lambi aduda tharaba lambi matek adu loisin khri
ꯍꯧꯖꯤꯛꯇꯤ ꯃꯍꯧꯁꯥꯒꯤ ꯃꯇꯧꯒꯨꯝꯅ ꯇꯥꯏꯡꯂꯕ ꯏꯁꯤꯡꯅ ꯄꯥꯅ ꯂꯩꯔꯕ ꯂꯝꯕꯤ ꯑꯃꯈꯛꯇ ꯈꯣꯡꯂꯦꯠꯅꯔꯤ ꯉꯁꯥꯏ ꯃꯈꯩ ꯁꯥꯅ ꯂꯥꯛꯄ ꯃꯈꯣꯡ ꯈꯣꯡꯌꯥꯗꯣ ꯏꯪꯂꯕ ꯏꯁꯤꯡ ꯑꯗꯨꯗ ꯊꯦꯡꯕꯗ ꯆꯩꯅꯥꯀꯣꯜ ꯑꯗꯨ ꯈꯪꯐ ꯐꯈꯤꯕꯒꯨꯝ ꯇꯧꯏ ꯁꯤ ꯑꯣꯏꯔꯕꯗꯤ ꯌꯥꯔꯦ ꯑꯩ ꯄꯟꯊꯕ ꯌꯥꯗꯦ ꯂꯥꯟꯅ ꯄꯨꯡ ꯍꯥꯏꯕꯗꯨꯕꯨ ꯀꯗꯥꯏꯋꯥꯏꯗ ꯂꯩꯔꯤꯕ ꯑꯥꯗ ꯀꯔꯤꯒꯨꯝꯕ ꯌꯥꯝꯅ ꯆꯥꯎꯔꯕ ꯄꯥꯇ꯭ꯔ ꯃꯥꯟꯕ ꯑꯃ ꯂꯩꯔꯤꯕꯁꯤꯕꯨ ꯃꯁꯤꯕꯨ ꯑꯣꯏꯔꯤꯕ꯭ꯔꯥ ꯆꯪꯁꯤꯜꯂꯒ ꯍꯦꯛꯇꯃꯛ ꯌꯦꯡꯂꯒꯦ ꯀꯥꯔꯣꯡ ꯑꯗꯨ ꯄꯟꯊꯔꯤ ꯃꯐꯝ ꯑꯗꯨ ꯇꯝꯅ ꯆꯦꯟꯕꯣꯏ ꯂꯥꯛꯑꯝꯃꯤ ꯎꯔꯤ ꯌꯥꯝꯅ ꯆꯥꯎꯔꯕ ꯄꯨꯡ ꯑꯃꯈꯛ ꯈꯤꯜꯂꯒ ꯂꯩꯔꯝꯂꯤꯕꯗꯣ ꯄꯨꯡ ꯑꯗꯨꯒꯤ ꯃꯃꯥꯡ ꯑꯗꯨꯗ ꯁꯔꯨ ꯄꯣꯂꯥꯡꯑꯣꯏ ꯀꯩꯑꯣꯏ ꯇꯧꯕ ꯑꯃ ꯉꯥꯊꯔꯒ ꯂꯩꯔꯝꯃꯤ ꯃꯈꯨꯠ ꯑꯗꯨꯗ ꯄꯨꯡ ꯑꯁꯤꯕꯨ ꯊꯤꯟꯅꯕ ꯆꯩꯇꯨꯞ ꯑꯅꯤꯈꯛꯁꯨ ꯄꯥꯏꯔꯒ ꯂꯩꯔꯝꯃꯤ ꯃꯁꯤꯕꯨ ꯇꯥꯏꯕꯪ ꯃꯤꯒꯤ ꯁꯔꯨ ꯄꯣꯂꯥꯡ ꯅꯠꯇꯕ꯭ꯔꯅꯤ ꯑꯩ ꯄꯟꯊꯕ ꯀꯥꯟꯅꯗꯦ ꯄꯨꯡ ꯑꯁꯤ ꯌꯥꯅꯕ ꯃꯔꯤꯁꯨ ꯌꯥꯎꯅꯤ ꯁꯎꯟ ꯃꯔꯤꯅꯤ ꯀꯌꯥꯝ ꯍꯛꯀꯗꯕ ꯑꯣꯏꯔꯕꯅꯣ ꯑꯩꯒꯤ ꯅꯪꯒꯜ ꯑꯁꯤꯗ ꯍꯦꯛꯇꯃꯛ ꯄꯣꯔꯒꯤ ꯑꯗꯨꯒ ꯄꯨꯡ ꯑꯁꯤꯕꯨ ꯊꯤꯟꯅꯕ ꯎꯀꯛ ꯎꯇꯨꯞ ꯑꯁꯤꯅ ꯑꯩꯒꯤ ꯅꯥꯀꯜ ꯑꯁꯤꯗ ꯌꯦꯠꯁꯤꯜꯂꯒꯤ ꯃꯐꯝ ꯑꯁ꯭ꯋꯥꯏꯗ ꯍꯧꯔꯤꯕ ꯎꯔꯤ ꯋꯥꯔꯤꯗ ꯀꯩꯅꯣ ꯃꯁꯤꯅ ꯍꯦꯛꯇꯃꯛ ꯋꯥꯡ ꯑꯁꯤꯗ ꯂꯥꯛꯁꯤꯜꯂꯒꯤ ꯀꯥꯔꯣꯡ ꯑꯗꯨ ꯃꯐꯝ ꯑꯗꯨꯋꯥꯏ ꯑꯗꯨꯗ ꯎꯔꯤ ꯋꯥꯔꯤ ꯀꯌꯥ ꯍꯧꯔꯤꯕꯨꯏ ꯄꯔꯞ ꯆꯪꯁꯤꯜꯂꯛꯂꯝꯃꯤ ꯎꯖꯥꯎ ꯎꯔꯦꯜꯒꯤ ꯃꯈꯣꯡꯒꯅꯤ ꯃꯔꯤ ꯃꯔꯥꯡ ꯀꯌꯥ ꯑꯃꯁꯨ ꯎꯔꯤꯕꯗꯣ ꯃꯌꯦꯛ ꯁꯦꯡꯅꯒ ꯎꯕ ꯅꯠꯇꯦ ꯃꯝꯂꯤ ꯇꯧꯔꯕꯁꯤꯗ ꯄꯔꯞ ꯆꯪꯁꯤꯜꯂꯒ ꯃꯈꯨꯠ ꯑꯣꯏ ꯊꯪꯕꯗꯨꯅ ꯇꯥꯞ ꯂꯥꯎꯅ ꯑꯃ ꯍꯦꯛ ꯄꯥꯏꯔꯨꯔꯤ ꯑꯗꯨꯕꯨ ꯎꯔꯤ ꯑꯣꯏꯔꯝꯗ꯭ꯔꯤ ꯇꯥꯡꯖꯤꯂꯤꯜ ꯑꯣꯏꯔꯝꯃꯤ ꯃꯨꯁꯤꯟ ꯃꯨꯅ ꯁꯥꯡꯇꯣꯡ ꯁꯥꯡꯂꯕ ꯇꯥꯡꯖꯤꯂꯤꯜ ꯉꯥꯛꯇ ꯑꯣꯏꯔꯝꯃꯤ ꯑꯗꯨꯕꯨ ꯑꯉꯛꯄꯅꯤ ꯇꯥꯡꯖꯤꯂꯤꯜ ꯑꯁꯤ ꯏꯁꯝ ꯁꯝꯕ ꯅꯠꯇꯦ ꯎ ꯄꯥꯝꯕꯤ ꯑꯃꯒꯨꯝ ꯂꯩꯕꯥꯛ ꯃꯈꯥꯗ ꯃꯔꯥ ꯇꯥꯅ ꯍꯧꯕ ꯇꯥꯡꯖꯤꯂꯤꯜ ꯃꯈꯜ ꯑꯃꯅꯤ ꯃꯍꯧꯗꯨꯅ ꯑꯁꯨꯛꯀꯤ ꯃꯇꯤꯛ ꯁꯥꯊꯤꯔꯕ ꯍꯨ ꯍꯥꯏꯗꯨꯅ ꯀꯥꯝꯃꯤ ꯃꯁꯤꯅꯕꯨ ꯁꯤꯛꯂꯕꯗꯤ ꯇꯥꯏꯕꯪ ꯃꯤꯑꯣꯏꯕꯗꯤ ꯁꯨꯡꯍꯤꯡ ꯍꯤꯡꯂꯣꯏꯗꯕꯒꯨꯝ ꯀꯥꯔꯣꯡꯒꯤ ꯃꯁꯥꯗꯁꯨ ꯐꯥꯎꯁꯤꯔꯝꯃꯤ ꯑꯗꯨ ꯃꯍꯥꯛ ꯄꯟꯊꯕ ꯌꯥꯗꯦ ꯃꯈꯨꯠ ꯑꯗꯨꯅ ꯄꯥꯏꯔꯨꯔꯤꯕ ꯇꯥꯡꯖꯤꯂꯤꯜ ꯃꯨꯁꯤꯟ ꯃꯨꯔ ꯁꯥꯡꯇꯣꯡ ꯁꯥꯡꯂꯕꯗꯣ ꯀꯥꯟꯅ ꯃꯨꯛꯊꯠꯂꯒ ꯐꯨꯛꯇꯠꯅꯕꯒꯤꯗꯃꯛ ꯍꯣꯠꯅꯩ ꯁꯤꯕꯨ ꯁꯤꯔꯕꯁꯨ ꯄꯥꯏꯔꯗꯤ ꯄꯥꯏꯔꯨꯔꯤ ꯅꯤꯄꯥ ꯃꯆꯥꯅꯤ ꯁꯤꯕ ꯆꯪꯕ ꯅꯣꯡꯗꯝ ꯅꯥꯏꯗꯦ ꯃꯄꯨ ꯃꯍꯥꯛꯀꯤ ꯅꯣꯡꯗꯝ ꯈꯣꯟꯅꯤ ꯈꯟ ꯃꯈꯨꯠ ꯑꯅꯤ ꯆꯪꯈ꯭ꯔꯤ ꯇꯥꯡꯖꯤꯂꯤꯜ ꯄꯥꯝꯕꯤ ꯑꯣꯏꯅ ꯍꯧꯔꯤꯕꯗꯣ ꯐꯨꯛꯅꯕꯒꯤꯗꯃꯛ ꯀꯟꯅ ꯍꯣꯠꯅꯩ ꯃꯀꯣꯛ ꯃꯔꯤ ꯃꯉꯥ ꯂꯣꯡ ꯁꯥꯡꯇꯣꯡ ꯁꯥꯡꯅ ꯎꯔꯤ ꯋꯥꯔꯤꯒꯨꯝꯅ ꯇꯥꯡꯖꯤꯂꯤꯜ ꯑꯗꯣ ꯂꯩꯃꯥꯏ ꯃꯈꯥꯗꯨꯗ ꯃꯔꯥ ꯐꯪꯅ ꯍꯧꯔꯤꯕꯗꯣ ꯀꯥꯔꯣꯡ ꯎꯆꯤꯟ ꯅꯥꯆꯤꯟ ꯄꯥꯝꯕꯤ ꯑꯃꯈꯛꯇꯤ ꯐꯨꯛꯂꯛꯂꯝꯃꯤ ꯄꯥꯝꯕꯤ ꯑꯗꯨ ꯍꯦꯛ ꯐꯨꯛꯄꯒ ꯇꯥꯡꯖꯤꯂꯤꯜꯁꯤꯡ ꯑꯗꯣ ꯁꯤꯈ꯭ꯔꯦ ꯂꯣꯏꯅꯃꯛ ꯂꯦꯛꯊꯈ꯭ꯔꯤ ꯀꯥꯔꯣꯡꯁꯨ ꯄꯟꯊꯔꯤ ꯃꯈꯨꯠꯇꯨꯅ ꯇꯥꯡꯖꯤꯂꯤꯜ ꯑꯃꯃꯝ ꯐꯣꯏꯔꯒ ꯃꯈ꯭ꯋꯥꯡ ꯑꯗꯨꯗ ꯌꯦꯠꯁꯤꯜꯂꯤꯕꯗꯨꯗ ꯄꯨꯡ ꯑꯗꯨꯕꯨ ꯊꯤꯟꯅꯕ ꯎꯀꯛ ꯎꯇꯨꯞ ꯃꯆꯥ ꯑꯗꯨꯁꯨ ꯑꯃꯨꯛ ꯌꯦꯞꯁꯤꯟꯈ꯭ꯔꯤ ꯄꯟꯊꯕ ꯇꯧꯗꯦ ꯃꯐꯝ ꯑꯗꯨꯗꯒꯤ ꯍꯥꯊꯨ ꯆꯦꯜꯂꯛꯂꯝꯃꯤ ꯍꯟꯗꯛ ꯃꯍꯥꯛꯅ ꯂꯥꯛꯄꯗꯗꯤ ꯉꯁꯥꯏ ꯃꯩꯇꯥꯅ ꯂꯥꯟꯅ ꯂꯩꯍꯧꯕ ꯂꯝꯕꯤ ꯑꯗꯨ ꯂꯩꯔꯝꯗ꯭ꯔꯤ ꯏꯁꯤꯡ ꯇꯅ ꯄꯥꯅ ꯂꯩꯕ ꯂꯝꯕꯤ ꯑꯗꯨꯅ ꯃꯥꯏꯀꯩ ꯁꯤꯟꯕ ꯊꯨꯡꯅ ꯂꯩꯔꯝꯃꯤ ꯀꯥꯔꯣꯡ ꯑꯗꯨ ꯄꯨꯡꯖꯥꯎ ꯑꯗꯨ ꯄꯨꯔꯒ ꯑꯁꯨꯝ ꯆꯦꯜꯂꯛꯄꯅ ꯍꯧꯖꯤꯛꯇꯤ ꯃꯁꯥ ꯑꯗꯨ ꯂꯩꯃꯥꯏꯊꯛꯇ ꯕꯣꯝ ꯂꯥꯎꯅ ꯇꯨꯈ꯭ꯔꯤ ꯇꯥꯏꯕꯪ ꯋꯥꯈꯜ ꯑꯗꯨ ꯈꯪꯃꯥꯡ ꯃꯥꯡꯏ ꯃꯍꯥꯛꯀꯤ ꯃꯃꯤꯠ ꯃꯍꯥꯛꯀꯤ ꯋꯥꯈꯜ ꯑꯁꯤꯗ ꯃꯁꯦꯟ ꯃꯔꯥꯡ ꯑꯣꯏ ꯃꯁꯥ ꯑꯁꯤ ꯏꯁꯤꯡ ꯃꯅꯨꯡꯗ ꯐꯨꯝꯖꯤꯜꯂꯒ ꯂꯩꯕꯒꯨꯝ ꯏꯁꯤꯡ ꯃꯅꯨꯡꯗ ꯇꯥꯎꯔꯒ ꯂꯩꯕꯒꯨꯝꯅ ꯇꯧꯔꯛꯂꯝꯃꯤ ꯀꯥꯔꯣꯡ ꯑꯗꯣ ꯊꯥꯡꯅꯕ ꯃꯤꯀꯨꯞꯇ ꯃꯈꯣꯡ ꯃꯈꯨꯠ ꯑꯗꯨ ꯐꯤꯗ꯭ꯔꯤꯡ ꯀꯥꯎ ꯏꯔꯥꯛꯅꯕꯒꯨꯝ ꯇꯧꯔꯛꯂꯤ ꯃꯈꯨꯠ ꯑꯗꯨꯅ ꯂꯩꯃꯥꯏ ꯐꯪꯅ ꯏꯁꯤꯡ ꯑꯗꯨꯗꯒꯤ ꯀꯟꯅ ꯍꯣꯟꯀꯠꯅꯕ ꯍꯣꯠꯅꯩ ꯆꯥꯎꯔꯕ ꯄꯨꯡ ꯑꯗꯨꯕꯨ ꯌꯥꯟꯕꯅꯤ ꯀꯌꯥꯗꯤ ꯋꯥꯈ꯭ꯔꯕ ꯑꯗꯨꯕꯨ ꯅꯤꯄꯥ ꯃꯆꯥꯅꯤ ꯅꯤꯄꯥ ꯊꯣꯛꯄ ꯀꯥꯔꯣꯡꯅꯤ ꯀꯟꯅ ꯍꯣꯠꯅꯕꯗꯒꯤ ꯏꯔꯣꯜ ꯅꯨꯡ ꯑꯗꯨꯗꯒꯤ ꯂꯩꯃꯥꯏ ꯐꯪꯅ ꯐꯥꯎꯒꯠꯂꯛꯂꯝꯃꯤ ꯃꯥꯅꯤ ꯃꯍꯥꯛꯅ ꯍꯧꯖꯤꯛ ꯐꯥꯎꯒꯠꯂꯛꯂꯤꯕꯁꯤ ꯃꯈꯣꯏꯒꯤ ꯈꯨꯜꯒꯤ ꯁꯤꯗꯥꯏꯗ ꯂꯩꯔꯤꯕ ꯄꯨꯈ꯭ꯔꯤ ꯆꯥꯎ ꯑꯗꯨꯗꯅꯤ ꯄꯨꯈ꯭ꯔꯤ ꯆꯥꯎ ꯑꯗꯨꯒꯤ ꯃꯌꯥꯏꯗ ꯄꯨꯡ ꯑꯗꯨꯕꯨ ꯌꯥꯅ ꯃꯍꯥꯛ ꯐꯥꯎꯒꯠꯂꯛꯂꯝꯃꯤ ꯅꯝꯐꯨ ꯁꯥꯐꯨꯗ ꯎꯄꯥꯏ ꯑꯃ ꯇꯧꯔꯒ ꯄꯨꯈ꯭ꯔꯤ ꯑꯗꯨꯒꯤ ꯃꯄꯥꯜ ꯐꯥꯎꯕ ꯀꯥꯈꯠꯂꯛꯂꯤ ꯄꯨꯈ꯭ꯔꯤ ꯃꯄꯥꯜ ꯍꯦꯛ ꯌꯧꯕꯒ ꯑꯀꯣꯏꯕꯁꯤ ꯅꯣꯡ ꯈꯥꯛꯄ ꯂꯥꯎꯕ ꯀꯌꯥꯁꯨ ꯇꯧꯔꯛꯂꯝꯃꯤ ꯇꯁꯦꯡꯅꯃꯛ ꯍꯧꯖꯤꯛ ꯀꯥꯔꯣꯡꯅ ꯂꯥꯛꯂꯤꯕꯁꯤꯗꯤ ꯉꯁꯥꯏ ꯃꯍꯥꯛꯅ ꯅꯨꯡꯊꯤꯜꯒꯤ ꯃꯇꯝꯗ ꯑꯃꯝꯕ ꯂꯝꯕꯤꯗ ꯆꯪꯈꯤꯕꯗꯨꯒ ꯍꯧꯖꯤꯛ ꯊꯣꯔꯛꯂꯤꯕꯁꯤꯒꯗꯤ ꯃꯇꯝꯁꯤ ꯀꯌꯥꯗ ꯀꯥꯟꯅꯔꯕꯅꯣ ꯇꯥꯏꯕꯪ ꯄꯥꯟꯗꯗꯤ ꯑꯍꯤꯡꯒꯤ ꯃꯇꯝ ꯄꯨꯡ 11:30 ꯇꯥꯁꯤꯜꯂꯛꯄ ꯃꯇꯝ ꯑꯣꯏꯔꯝꯂꯤ ꯀꯥꯔꯣꯡꯅ ꯐꯥꯎꯒꯠꯂꯛꯄꯁꯤꯗ ꯃꯁꯤꯗꯤ ꯑꯍꯤꯡ ꯅꯠꯇꯕꯅꯤ ꯅꯤꯁꯥꯁꯤ ꯏꯔꯣꯏꯔꯥꯡ ꯄꯨꯡꯇꯦꯛ ꯇꯦꯛꯂꯤ ꯑꯀꯣꯏꯕꯁꯤꯗ ꯑꯍꯤꯡꯗ ꯈꯣꯡꯕ ꯇꯤꯟꯈꯥꯡ ꯀꯌꯥꯅ ꯁꯤꯔꯛ ꯍꯥꯏꯗꯨꯅ ꯈꯣꯡꯂꯤꯕꯁꯤ ꯃꯥꯅꯤ ꯑꯍꯤꯡꯅꯤ ꯑꯩꯒꯤ ꯋꯥꯈꯜꯗꯗꯤ ꯄꯨꯡꯖꯥ ꯑꯃꯅꯤ ꯈꯛ ꯑꯣꯏꯕꯣꯏꯗ ꯅꯤꯡꯈꯤꯕꯅꯤ
ꯑꯗꯨꯕꯨ ꯑꯩꯅ ꯇꯥꯏꯕꯪꯄꯥꯟꯗ ꯍꯜꯂꯛꯄ ꯃꯇꯝ ꯑꯁꯤꯗ ꯑꯍꯤꯡꯕ ꯑꯣꯏꯔꯝꯗꯦ ꯌꯨꯝꯗꯅ ꯀꯔꯤ ꯑꯣꯏꯔꯝꯕ ꯅꯣꯡ ꯑꯁꯤꯅ ꯃꯃꯤꯠ ꯑꯃꯨꯛ ꯈꯥꯛꯂꯛꯄꯗ ꯑꯌꯨꯛ ꯅꯨꯡꯊꯤꯜꯒꯤ ꯃꯇꯝꯕꯨ ꯃꯥꯜꯂꯨꯔꯦꯗꯅ ꯑꯩꯗꯤ ꯏꯁꯥꯁꯤ ꯋꯥꯔꯤ ꯑꯁꯨꯝꯅ ꯀꯥꯔꯣꯡ ꯑꯗꯨ ꯃꯥꯏꯊꯣꯡ ꯑꯗꯨ ꯂꯨꯞꯊꯖꯔꯒ ꯃꯍꯥꯛꯅ ꯅꯝꯕꯣ ꯊꯥꯕ ꯄꯣꯗꯨꯅ ꯂꯥꯛꯂꯤꯕ ꯄꯨꯡ ꯑꯗꯨ ꯂꯩꯃꯥꯏꯗ ꯍꯦꯛ ꯊꯝꯕꯒ ꯑꯀꯣꯏꯕꯁꯤꯗ ꯅꯨꯡꯁꯤꯠ ꯅꯥꯀꯣꯏ ꯁꯤꯠꯂꯤ ꯑꯀꯣꯏꯕꯁꯤꯗ ꯈꯨꯜꯂꯥꯛꯄ ꯊꯥꯡꯇꯤꯒꯤ ꯊꯋꯥꯏ ꯃꯤꯔꯦꯜ ꯑꯗꯨ ꯀꯣꯏꯅ ꯈꯣꯏꯅ ꯌꯥꯀꯥ ꯂꯥꯎꯅ ꯅꯣꯛꯂꯒ ꯑꯇꯩ ꯊꯋꯥꯏ ꯃꯤꯔꯦꯜ ꯃꯈꯣꯏꯒꯤ ꯀꯥꯡꯂꯨꯞ ꯑꯗꯨ ꯄꯨꯟꯅ ꯄꯨꯈ꯭ꯔꯤ ꯑꯁꯤꯒꯤ ꯑꯀꯣꯏꯕꯗ ꯊꯨꯡꯂꯔꯤ ꯃꯈꯣꯏꯅ ꯍꯦꯛ ꯊꯨꯡꯕꯒ ꯄꯨꯈ꯭ꯔꯤ ꯑꯗꯨꯁꯨ ꯃꯌꯥ ꯂꯥꯎꯅꯀ ꯌꯥꯝꯅ ꯈꯧꯔꯥꯡꯂꯕ ꯑꯃꯒꯤ ꯁꯛꯇꯝꯗꯣ ꯏꯔꯩ ꯏꯔꯥꯎ ꯈꯣꯟꯇꯅ ꯊꯟꯈ꯭ꯔꯤ ꯈꯨꯜꯂꯥꯛꯄ ꯊꯥꯡꯇꯤꯒꯤ ꯊꯋꯥꯏ ꯃꯤꯔꯦꯜ ꯑꯗꯨꯅ ꯌꯦꯡꯉꯨꯅ ꯇꯧꯔꯤꯕꯁꯤ ꯍꯦ ꯃꯇꯤꯛ ꯃꯒꯨꯟ ꯂꯩꯔꯕ ꯐꯠꯇ꯭ꯔꯕ ꯂꯥꯏꯌꯣ ꯅꯍꯥꯛꯅ ꯄꯨꯈ꯭ꯔꯤ ꯑꯁꯤꯗ ꯂꯩꯔꯒ ꯈꯨꯟꯖꯥ ꯃꯤꯌꯥꯝꯕꯨ ꯑꯣꯠꯄꯒꯤ ꯃꯇꯝ ꯑꯗꯨ ꯍꯧꯖꯤꯛꯇꯤ ꯂꯣꯏꯁꯤꯜꯂꯛꯂꯤ ꯑꯩꯅꯗꯤ ꯀꯌꯥꯔꯛ ꯅꯉꯣꯟꯗ ꯍꯥꯏꯈꯤꯕꯅꯤ ꯑꯗꯨꯕꯨ ꯅꯪꯅ ꯑꯩꯕꯨ ꯌꯦꯛꯅꯕꯅꯤ ꯈꯟ ꯑꯩꯒꯤ ꯃꯥꯌꯣꯛꯇ ꯂꯦꯞꯈꯤꯕ ꯑꯩꯒꯤ ꯌꯥꯔꯛꯇ ꯄꯣꯞ ꯇꯥꯔꯤꯗꯣ ꯅꯍꯥꯛ ꯍꯧꯖꯤꯛ ꯇꯥꯏꯕꯪꯄꯥꯟ ꯑꯁꯤꯗ ꯀꯌꯥꯝ ꯀꯨꯏꯅ ꯂꯩꯊꯕ ꯉꯝꯒꯦ ꯍꯥꯏꯕꯗꯣ ꯌꯦꯡꯕ ꯇꯥꯔꯦꯗꯅ ꯑꯁꯤ ꯍꯥꯏꯔꯒ ꯈꯨꯜꯂꯥꯛꯄ ꯊꯥꯡꯇꯤꯒꯤ ꯊꯋꯥꯏ ꯃꯤꯔꯦꯜ ꯑꯗꯨ ꯍꯥ ꯀꯥ ꯂꯥꯎꯅ ꯅꯣꯛꯏ ꯑꯗꯨꯒ ꯀꯥꯔꯣꯡꯒꯤ ꯃꯃꯥꯡꯗ ꯃꯍꯥꯛꯅ ꯍꯤꯡꯅꯤꯡꯉꯤꯒꯤ ꯁꯛꯇꯝ ꯑꯗꯨꯗ ꯈꯥꯡꯍꯟ ꯍꯟꯖꯤꯜꯂꯛꯂꯒ ꯆꯞꯇꯤꯡ ꯇꯤꯡꯅ ꯂꯦꯞꯂꯔꯤ ꯑꯗꯨꯒ ꯀꯥꯔꯣꯡꯗ ꯏꯕꯨꯡꯉꯣ ꯃꯥꯏꯕ ꯀꯥꯔꯣꯡ ꯅꯪꯗꯤ ꯅꯤꯄꯥ ꯊꯣꯛꯏꯗꯅ ꯑꯩꯅ ꯈꯟꯕ ꯑꯃ ꯂꯩ ꯅꯍꯥꯛꯅ ꯁꯣꯏꯗꯅꯃꯛꯀꯤ ꯉꯝꯒꯅꯤ ꯍꯥꯏꯗꯅ ꯊꯃꯣꯏꯁꯤꯡꯅ ꯇꯌꯥꯡ ꯂꯝꯕꯤ ꯑꯁꯤꯕꯨ ꯅꯉꯣꯟꯗ ꯇꯥꯛꯈꯤꯕꯅꯤ ꯅꯪꯇꯅꯤ ꯅꯤꯄꯥ ꯊꯣꯛꯄ ꯅꯪꯅ ꯈꯨꯜ ꯑꯁꯤꯕꯨ ꯀꯟꯗꯅ ꯀꯅꯥꯅ ꯀꯟꯕ ꯉꯝꯂꯨꯒꯅꯤ ꯇꯥꯏꯕꯪ ꯃꯤꯑꯣꯏꯕ ꯑꯃꯠꯇꯅ ꯐꯪꯉꯝꯂꯔꯣꯏꯗꯕ ꯂꯥꯟꯅ ꯄꯨꯡ ꯑꯁꯤ ꯅꯪꯅ ꯐꯪꯂꯕꯀꯣ ꯑꯩꯈꯣꯏ ꯊꯋꯥꯏ ꯃꯤꯔꯦꯜ ꯑꯣꯏꯕ ꯀꯌꯥ ꯑꯁꯤꯕꯨ ꯇꯥꯏꯕꯪ ꯃꯥꯂꯦꯝ ꯏꯃꯥ ꯃꯍꯥꯛꯅ ꯇꯝꯗ꯭ꯔꯕꯗ ꯑꯩꯈꯣꯏ ꯑꯃꯨꯛ ꯍꯟ ꯈꯣꯏꯌꯨꯝ ꯂꯥꯏꯔꯦꯝꯅ ꯍꯟꯅꯕꯒꯤꯗꯃꯛꯇ ꯂꯥꯟꯅ ꯄꯨꯡ ꯍꯥꯏꯕꯁꯤ ꯃꯄꯨ ꯃꯍꯥꯛꯅ ꯑꯔꯣꯠꯄ ꯑꯃꯝꯕ ꯂꯝꯕꯤ ꯑꯃꯗ ꯂꯣꯠꯇꯨꯅ ꯊꯝꯂꯝꯕꯅꯤꯗꯣ ꯑꯁꯤ ꯂꯩꯕꯥꯛꯀ ꯐꯥꯎꯅꯕ ꯂꯝꯕꯤ ꯑꯃꯗ ꯄꯨꯡ ꯑꯁꯤ ꯌꯩꯔꯣ ꯄꯨꯡ ꯑꯁꯤ ꯌꯩꯔꯣ ꯍꯧꯖꯤꯛ ꯑꯍꯤꯡꯒꯤ ꯃꯇꯝꯗꯒꯤ ꯍꯌꯦꯡ ꯅꯣꯡꯉꯥꯟꯕ ꯐꯥꯎꯕ ꯌꯩꯒꯗꯕꯅꯤ ꯇꯥꯏꯕꯪ ꯆꯥꯛ ꯈꯨꯗꯤꯡꯃꯛꯅ ꯃꯐꯝ ꯑꯁꯤꯗ ꯊꯨꯡꯂꯗ꯭ꯔꯤ ꯐꯥꯎꯕ ꯄꯨꯡ ꯑꯁꯤ ꯂꯦꯞꯇꯨꯅ yaigadabani pung asi yairo pung asi yairo lepa yariko aikoi singmo naw sumpiro ihan phamda halallo itin phamda tilhallo lep namak ngambo oyuko asi hairam laga khulakpa thangti gi thawai mirilado malang pana tinkri akoi buda nungsidoi kayu pairagali karong su sor sauna holi nipa thungna mahaksu khulmiyam gi fana bagi damakta masado muklaga makhong adu khara phak pung adu maya ye tham makhong adu di yepliba pung adu bu thina bagi damak ukak saituk ania adu satlaga thinba horak lami saurba pungja wasina thinbada khulla si sara sankri adu bu ahingi matam moibanina miyoi kaya thoina tana boiramdi kulakpi hoisu haujik phawwa tumdrina simla thusu tumdri pung asina hauna thilakpagi makhol tabada simla do masala thauna ma hapagu mapuroiba hingli mapuroiba soidana halakani haibagi wakhallama pairaki wakhallama la ami amaromdana khulakpi adusu masala ikhidabagi wakhal nungai tabakado khudak asida pungkhol tabada fakri maksu mapugi khuya khara matam yauduna satkhibani hingauri bai khoi thauna laina pangal fudokna hingdaba yadabani punsigi lanfung kaya si lan thengnagadabani haidana khanjarak lami pung asigi punglon pungkhol taruba miyoi khudingmak ahingi matam asida masagi wakhal sonthaba siragani haidana akiba lairama pumbado nipana nipa thok nipina nipi tholoina mak lainarami nonganba ngaina makhoisu pung asigi khungul ligi haidana sap lepaga laikri khullasigi laira khulak masi khudingda prik prik sauna sikraba miyoibagi thawai mirel kaya aduna saurga lairambado pungkhol asi tabada khangba lakpa ngamdabugumna laikut lairaide lairamba singado lambi lamjaw asida thoklaga pring songi khajingna laikangda songbugumna songlaga khangjari aduga gari gumbada malang pana paiduna law khongna kapasu yauri mana khong adu mention tuna lepo thillaga lepo khangba lakpa ngamdri ai khoi siba tari haidna law su kayamani marak asida
ꯃꯃꯥꯡꯒꯤ ꯃꯇꯝꯗ ꯃꯤꯁꯤ ꯁꯥꯗꯅ ꯁꯤꯈꯤꯕ ꯌꯥꯏꯇꯃꯒꯤ ꯃꯈꯨꯠꯇ ꯊꯋꯥꯏ ꯃꯤꯔꯦꯜ ꯊꯥꯈꯤꯕ ꯂꯨꯡꯂꯥꯒꯤ ꯊꯋꯥꯏ ꯑꯗꯨꯁꯨ ꯃꯈꯣꯏꯒꯤ ꯈꯨꯜꯒꯤ ꯂꯝꯄꯥꯛ ꯑꯗꯨꯗ ꯀꯪꯉꯥꯎꯅꯗꯨꯅ ꯀꯣꯏꯄꯥꯏ ꯄꯥꯏꯔꯤ ꯃꯍꯥꯛꯀꯤ ꯇꯥꯏꯕꯪ ꯍꯛꯆꯥꯡ ꯑꯗꯨ ꯈꯨꯜꯒꯤ ꯂꯝꯄꯥꯛ ꯃꯌꯥꯏ ꯑꯁꯤꯗ ꯁꯒꯣꯜ ꯀꯌꯨ ꯄꯨꯂꯞ ꯐꯨꯝꯈꯤꯕꯅꯤ ꯍꯛꯆꯥꯡ ꯑꯗꯨꯅ ꯂꯩꯕ ꯃꯥꯏꯀꯩꯗ ꯃꯍꯥꯛꯇꯤ ꯆꯥꯛꯇꯥꯔꯒ ꯂꯩꯔꯝꯕꯗꯨ ꯄꯨꯡꯈꯣꯜ ꯇꯥꯕꯗ ꯃꯍꯥꯛ ꯑꯗꯨ ꯈꯥꯡꯕ ꯂꯥꯛꯄ ꯉꯝꯗ꯭ꯔꯤ ꯃꯁꯥꯗꯨ ꯄꯨꯡ ꯊꯤꯜꯂꯛꯂꯤꯕ ꯑꯗꯣꯝꯗ ꯆꯤꯡꯕꯒꯨꯝ ꯆꯤꯡꯁꯤꯟꯕꯒꯨꯝ ꯇꯧꯔꯛꯂꯝꯃꯤ ꯑꯁꯨꯝ ꯇꯧꯅ ꯀꯥꯔꯣꯡ ꯑꯗꯨꯅ ꯃꯍꯥꯛꯀꯤ ꯑꯉꯝꯕ ꯄꯥꯡꯒꯜ ꯄꯨꯊꯣꯛꯇꯨꯅ ꯅꯣꯡ ꯉꯥꯟꯕ ꯐꯥꯎ ꯄꯨꯡ ꯑꯗꯨ ꯌꯩꯔꯕꯗ ꯅꯣꯡꯅ ꯉꯥꯟꯐꯨꯡ ꯇꯧꯔꯛꯂꯕꯗ ꯑꯃ ꯃꯉꯥꯟ ꯁꯤꯟꯅꯔꯛꯄ ꯃꯇꯝ ꯑꯁꯤꯗꯅꯤ ꯈꯨꯟꯖꯥ ꯃꯤꯑꯣꯏ ꯄꯨꯝꯕꯗꯨ ꯈꯣꯜꯒꯤ ꯈꯨꯟꯖꯤꯟ ꯄꯨꯈ꯭ꯔꯤ ꯂꯩꯔꯤꯕ ꯑꯗꯣꯝꯗ ꯂꯣꯏꯅꯃꯛ ꯄꯨꯡꯈꯣꯜ ꯑꯗꯨꯒꯤ ꯂꯤꯈꯨꯜ ꯂꯤꯔꯛꯄꯗ ꯎꯔꯤ ꯀꯥꯔꯣꯡ ꯎꯅꯥ ꯄꯥꯛꯄ ꯁꯦꯠ ꯃꯈꯨꯠꯇ ꯁꯩꯊꯣꯛ ꯄꯥꯏ ꯄꯨꯡꯖꯥꯎ ꯑꯃ ꯊꯤꯜꯂꯒ ꯂꯩꯔꯝꯂꯤꯕꯗꯨ ꯃꯗꯨꯕꯨ ꯎꯕꯗ ꯃꯈꯣꯏ ꯃꯤꯌꯥꯝ ꯑꯗꯨ ꯈꯨꯕꯥꯛꯄꯨ ꯈꯨ ꯀꯥꯔꯣꯡꯕꯨ ꯊꯥꯒꯠꯅꯕꯗ ꯂꯣꯏꯈ꯭ꯔꯤ ꯄꯨꯡ ꯑꯗꯨ ꯍꯦꯛ ꯎꯕꯗ ꯄꯨꯡꯈꯣꯜ ꯑꯗꯨ ꯇꯥꯔꯨꯕꯗ ꯈꯨꯟꯖꯥ ꯃꯤꯌꯥꯝꯒꯤ ꯃꯁꯥꯗ ꯃꯁꯥ ꯃꯊꯟꯗ ꯋꯥꯈꯜ ꯀꯌꯥꯁꯨ ꯄꯣꯛꯆꯔꯛꯂꯝꯃꯤ ꯂꯥꯏ ꯇꯤꯟꯏꯜꯂꯝꯕ ꯈꯨꯜ ꯑꯁꯤꯕꯨ ꯑꯣꯜꯂꯝꯕ ꯄꯨꯝꯕꯁꯤ ꯄꯨꯡꯈꯣꯜ ꯑꯁꯤꯅ ꯍꯧꯔꯩ ꯈꯥꯅ ꯄꯥꯡ ꯃꯥꯏꯀꯩ ꯑꯗꯣꯝꯗ ꯂꯣꯏꯅꯃꯛ ꯋꯥꯏꯊꯈ꯭ꯔꯦ ꯍꯥꯏꯗꯨꯅ ꯃꯁꯥ ꯃꯁꯥꯗ ꯊꯥꯖꯕꯁꯨ ꯄꯣꯛꯂꯝꯃꯤ ꯅꯣꯡꯅ ꯉꯥꯜꯂꯛꯂꯕꯗ ꯈꯨꯟꯖꯥ ꯃꯤꯌꯥꯝꯅ ꯇꯤꯜꯂꯕꯗ ꯈꯨꯜ ꯑꯁꯤꯗ ꯁꯥꯐꯣꯡꯂꯝꯕ ꯁꯤꯈ꯭ꯔꯕ ꯃꯤꯑꯣꯏꯕꯒꯤ ꯊꯋꯥꯏ ꯃꯤꯔꯦꯜ ꯐꯕꯁꯨ ꯐꯠꯇꯕꯁꯨ ꯍꯧꯖꯤꯛꯇꯤ ꯂꯥꯟꯅ ꯄꯨꯡ ꯑꯁꯤꯅ ꯂꯥꯟꯕꯤꯈ꯭ꯔꯤ ꯑꯁꯤ ꯂꯩꯕꯥꯛ ꯃꯍꯥꯛꯀꯤ ꯃꯍꯟꯐꯝ ꯂꯥꯏꯔꯝ ꯂꯦꯟꯗ ꯂꯣꯏꯅꯃꯛ ꯇꯤꯜꯍꯟꯈ꯭ꯔꯤ ꯍꯧꯖꯤꯛꯇꯤ ꯀꯥꯔꯣꯡ ꯑꯗꯨ ꯃꯤꯌꯥꯝ ꯇꯤꯜꯂꯦ ꯍꯦꯛ ꯈꯪꯕꯒ ꯃꯁꯥꯗꯨ ꯆꯣꯛꯊꯕꯅ ꯄꯨꯡ ꯑꯗꯨ ꯊꯤꯟꯕ ꯉꯝꯗ ꯄꯨꯡ ꯑꯗꯨ ꯌꯩꯅꯕꯒꯤ ꯆꯩꯇꯨꯞ ꯑꯗꯨ ꯂꯩꯃꯥꯏꯗ ꯊꯥꯗ ꯂꯣꯡꯈ꯭ꯔꯥꯛꯂꯣꯡꯅ ꯂꯩꯃꯥꯏꯗ ꯍꯩꯊꯈ꯭ꯔꯤ ꯃꯌꯥꯝ ꯆꯪꯗꯅ ꯀꯥꯔꯣꯡ ꯑꯗꯨ ꯀꯣꯡꯈꯠꯄꯤ ꯄꯟꯊꯗꯤ ꯃꯌꯨꯝ ꯇꯝꯅ ꯄꯨꯔꯛꯂꯝꯃꯤ